ꯅꯣꯡꯗꯥꯏꯔꯦꯝꯕꯒꯤ ꯏꯁꯤꯡ ꯊꯛꯀꯦ ꯍꯥꯏꯕ ꯋꯥꯍꯩ ꯑꯗꯨ ꯇꯥꯈꯤꯗꯕꯗꯒꯤ ꯏꯆꯟ ꯃꯉꯛ ꯍꯥꯏꯔꯞ ꯍꯥꯏꯔꯒ ꯃꯈꯥ ꯇꯥꯅ ꯃꯣꯕꯥꯏꯜꯗꯨ ꯌꯦꯡꯉꯤ ꯑꯗꯨꯕꯨ ꯆꯔꯥꯡ ꯈꯣꯏꯔꯥꯡꯅꯔꯛꯏ ꯃꯣꯕꯥꯏꯜ ꯃꯦꯠꯂꯤꯕꯗꯨ ꯃꯦꯠꯐꯝ ꯈꯪꯗ꯭ꯔꯦ ꯃꯈꯨꯠꯇ ꯄꯥꯏꯔꯝꯕ ꯃꯣꯕꯥꯏꯜꯗꯨ ꯅꯥꯀꯟꯗ ꯊꯝꯂꯒ ꯐꯨꯛ ꯍꯧꯒꯠꯂꯛꯏ ꯆꯦꯟꯆꯠ ꯇꯧꯅ ꯇꯐꯤꯡ ꯀꯥꯗꯒꯤ ꯆꯦꯟꯊꯣꯔꯛꯑꯒ ꯅꯣꯡꯗꯥꯏꯔꯦꯝꯕꯕꯨ ꯆꯦꯞꯊꯗꯨꯅ ꯌꯦꯡꯉꯛꯏ ꯅꯣꯡꯗꯥꯏꯔꯦꯝꯕ ꯃꯤꯠ ꯎꯏꯁꯟꯗꯨꯅ ꯇꯥꯔꯤꯕꯗꯨ ꯎꯏ ꯏꯆꯟ ꯄ꯭ꯔꯞ ꯆꯦꯟꯁꯤꯜꯂꯛꯏ ꯑꯗꯨꯒ ꯅꯣꯡꯗꯥꯏꯔꯦꯝꯕ ꯑꯣꯏ ꯇꯥꯕ꯭ꯔꯣ ꯅꯣꯡꯗꯥꯏꯔꯦꯝꯕ ꯃꯤꯍꯨꯜꯗꯤ ꯂꯩꯔꯤ ꯑꯗꯨꯕꯨ ꯋꯥꯈꯜꯗꯤ ꯇꯥꯔꯛꯇꯦ ꯏꯆꯟ ꯃꯁꯥꯗꯨ ꯌꯥꯝ ꯄꯥꯈꯠꯆꯕꯗꯧꯅ ꯐꯥꯎꯔꯛꯏ ꯇꯍꯥ ꯄꯥꯔꯤꯕꯨ ꯍꯥꯟꯅ ꯍꯧꯗꯣꯔꯛꯏ ꯄꯥꯔꯤ ꯍꯧꯒꯠꯂꯣ ꯅꯣꯡꯗꯥꯏꯔꯦꯝꯕꯁꯦ ꯀꯧꯕ ꯉꯥꯡꯕ ꯈꯨꯝꯈꯤꯗ꯭ꯔꯦ ꯇꯥꯕ꯭ꯔꯣ ꯄꯥꯔꯤ ꯍꯧꯒꯠꯂꯣ ꯀꯟꯅ ꯂꯥꯎꯈꯠꯂꯛꯏ ꯄꯥꯔꯤ ꯈꯛꯇ ꯅꯠꯇꯦ ꯊꯣꯏꯕ ꯅꯥꯎꯕꯤ ꯅꯥꯎꯕ ꯑꯃꯗꯤ ꯄꯥꯔꯤ ꯄꯨꯟꯅ ꯃꯤꯀꯞ ꯊꯣꯔꯛꯏ ꯄꯥꯔꯤꯅ ꯏꯆꯟ ꯅꯣꯡꯗꯥꯏꯔꯦꯝꯕ ꯀꯩꯗꯧꯔꯦ ꯍꯥꯏꯕꯅꯣ ꯐꯨꯛ ꯍꯧꯒꯠꯇꯨꯅ ꯅꯣꯡꯗꯥꯏꯔꯦꯝꯕꯒꯤ ꯃꯅꯥꯛꯇ ꯆꯦꯟꯁꯤꯜꯂꯤ ꯅꯣꯡꯗꯥꯏꯔꯦꯝꯕꯒꯤ ꯃꯁꯥ ꯅꯣꯝꯂꯒ ꯀꯧꯏ ꯈꯖꯥꯏꯗꯁꯨ ꯄꯣꯞ ꯈꯨꯕꯥꯛꯅ ꯊꯥꯏ ꯅꯣꯡꯗꯥꯏꯔꯦꯝꯕ ꯇꯥꯗꯦꯅꯦ ꯅꯥꯎꯕꯤꯅ ꯍꯥꯏ ꯄꯥꯔꯤ ꯃꯤꯍꯨꯜꯗ ꯆꯣꯡꯉꯤꯕ꯭ꯔꯥ ꯌꯦꯡꯉꯣ ꯄꯥꯔꯤꯅ ꯑꯧ ꯃꯤꯍꯨꯜꯕꯨꯗꯤ ꯆꯣꯡꯉꯤꯅꯦ ꯊꯣꯏꯕꯅ ꯀꯃꯥꯏꯅ ꯇꯧꯔꯤꯁꯤꯗꯤ ꯏꯆꯟꯅ ꯅꯥꯎꯕ ꯏꯁꯤꯡ ꯄꯨꯔꯛꯑꯣ ꯃꯁꯥꯗꯨ ꯏꯊꯛ ꯊꯛꯀꯠꯂꯤ ꯅꯣꯡꯗꯥꯏꯔꯦꯝꯕꯅ ꯀꯧꯕ ꯍꯦꯛ ꯇꯥꯕꯒ ꯃꯥꯅ ꯂꯥꯛꯆꯔꯝꯂꯕꯗꯤ ꯈꯟꯖꯔꯛꯏ ꯐꯠꯇ ꯅꯨꯡꯗ ꯊꯣꯛꯂꯕꯗꯤ ꯃꯍꯥꯛ ꯅꯤꯡꯉꯝꯍꯧꯔꯣꯏꯗꯧꯔꯤꯕꯅꯤ ꯁꯪꯇ꯭ꯔꯤꯛ ꯋꯥꯈꯜ ꯇꯥꯗꯅ ꯇꯥꯔꯤꯕ ꯅꯣꯡꯗꯥꯏꯔꯦꯝꯕꯕꯨ ꯌꯦꯡꯉꯤ ꯄꯥꯔꯤꯁꯨ ꯍꯥꯏꯔꯞ ꯏꯆꯟꯒꯤ ꯃꯇꯧꯗꯨ ꯌꯦꯡꯉꯤ ꯏꯆꯟꯒꯤ ꯃꯥꯏꯊꯣꯡꯗ ꯇꯥꯔꯤꯕ ꯃꯃꯤ ꯑꯗꯨ ꯄꯥꯔꯤꯅ ꯈꯨꯗꯛ ꯑꯁꯤꯗ ꯂꯥꯛꯁꯤꯟꯈ꯭ꯔꯦ ꯅꯥꯎꯕꯅ ꯏꯆꯦ ꯏꯁꯤꯡ ꯀꯗꯥꯏꯅꯣ ꯄꯤꯔꯣ ꯏꯁꯤꯡ ꯍꯥꯞꯂꯤꯕ ꯈꯨꯖꯥꯏꯗꯨꯒ ꯒ꯭ꯂꯥꯁꯇꯨꯒ ꯄꯥꯏꯔꯒ ꯆꯪꯁꯤꯜꯂꯛꯏ ꯑꯗꯨꯒ ꯃꯊ꯭ꯋꯥꯏ ꯋꯥꯖꯅ ꯅꯣꯡꯗꯥꯏꯔꯦꯝꯕꯒꯤ ꯃꯅꯥꯛꯇ ꯐꯝꯊꯩ ꯈꯖꯥꯏꯗ ꯃꯈꯨꯠ ꯃꯆꯥꯗꯨꯅ ꯄꯣꯞꯁꯨ ꯊꯥꯏ ꯅꯣꯡꯗꯥꯏꯔꯦꯝꯕ ꯇꯥꯕ꯭ꯔꯣ ꯁꯦ ꯏꯁꯤꯡ ꯂꯩꯔꯦ ꯅꯪ ꯏꯁꯤꯡ ꯊꯛꯀꯦ ꯍꯥꯏꯗꯥꯏ ꯈꯨꯠ ꯑꯣꯏꯅ ꯏꯁꯤꯡ ꯈꯨꯖꯥꯏꯗꯨ ꯊꯥꯡꯒꯠꯂꯤ ꯑꯗꯨꯒ ꯈꯨꯠ ꯌꯦꯠꯇ ꯏꯁꯤꯡ ꯈꯔ ꯍꯩꯔꯒ ꯅꯣꯡꯗꯥꯏꯔꯦꯝꯕꯒꯤ ꯃꯃꯥꯏꯗ ꯈꯤꯛꯆꯤꯜꯂꯤ ꯅꯣꯡꯗꯥꯏꯔꯦꯝꯕ ꯈꯔ ꯂꯦꯡꯉꯛꯏ ꯏꯆꯟ ꯄꯥꯈꯠꯄ ꯈꯔ ꯐꯕꯗꯧꯅ ꯇꯧꯖꯩ ꯄꯥꯔꯤꯒ ꯅꯥꯎꯕꯒꯅ ꯉꯛꯂꯞꯅ ꯏꯆꯟꯕꯨ ꯌꯦꯡꯉꯤ ꯁꯦ ꯏꯁꯤꯡꯁꯦ ꯊꯛꯑꯣ ꯊꯋꯥꯏ ꯋꯥꯖꯅ ꯏꯁꯤꯡ ꯒ꯭ꯂꯥꯁꯇꯨ ꯄꯥꯏꯔꯒ ꯏꯔꯦꯟꯖꯅ ꯅꯣꯡꯗꯥꯏꯔꯦꯝꯕꯒꯤ ꯃꯆꯤꯟꯗ ꯇꯞꯅ ꯄꯤꯊꯛꯏ ꯅꯣꯡꯗꯥꯏꯔꯦꯝꯕ ꯃꯃꯤꯠꯇꯒꯤ ꯃꯄꯤ ꯆꯦꯟꯊꯔꯛꯏ ꯏꯆꯟꯅ ꯆꯦꯟꯊꯔꯛꯏꯕ ꯅꯣꯡꯗꯥꯏꯔꯦꯝꯕꯒ ꯄꯤꯔꯥꯡꯗꯨ ꯁꯠ ꯇꯩꯊꯣꯛꯏ ꯃꯍꯥꯛꯀꯤ ꯄꯤ ꯇꯩꯊꯣꯔꯛꯏꯕ ꯏꯆꯟꯒꯤ ꯈꯨꯠꯇꯨ ꯇꯥꯞ ꯄꯥꯏꯁꯤꯜꯂꯛꯏ ꯅꯣꯡꯗꯥꯏꯔꯦꯝꯕꯗꯨ ꯏꯆꯟ ꯊꯣꯏꯕꯒ ꯅꯥꯎꯕꯤꯒ ꯂꯩꯕꯗꯨꯗ ꯈꯨꯠꯇꯨ ꯁꯠꯇꯣꯛꯅꯕ ꯍꯣꯠꯅꯩ ꯑꯗꯨꯕꯨ ꯏꯁꯣꯟ ꯁꯣꯟꯊꯔꯕ ꯁꯣꯔ ꯍꯣꯟꯕ ꯉꯝꯁꯤꯜꯂꯛꯇ꯭ꯔꯕ ꯈꯨꯠ ꯑꯗꯨꯅꯗꯤ ꯏꯆꯟꯒꯤ ꯈꯨꯠꯇꯨ ꯆꯦꯠꯅ ꯄꯥꯏꯁꯤꯟꯈ꯭ꯔꯕ ꯃꯥꯜꯂꯦ ꯏꯆꯟꯅ ꯁꯠꯇꯣꯛꯄ ꯉꯝꯗ꯭ꯔꯦ ꯅꯣꯡꯗꯥꯏꯔꯦꯝꯕ ꯃꯁꯥꯗꯨ ꯌꯥꯝ ꯋꯥꯅ ꯁꯣꯔ ꯁꯥꯡꯅ ꯍꯣꯜꯂꯤ ꯇꯞꯅ ꯏꯆꯟꯒꯤ ꯈꯨꯠꯇꯨ ꯃꯃꯥꯏꯗꯒꯤ ꯄꯨꯊꯔꯛꯑꯒ ꯃꯊꯕꯥꯛ ꯃꯄꯥꯗ ꯊꯝꯃꯤ ꯁꯣꯔ ꯍꯣꯟꯕꯗ ꯃꯌꯥ ꯀꯥꯔꯦ ꯅꯣꯡꯗꯥꯏꯔꯦꯝꯕꯗꯨ ꯏꯆꯟ ꯃꯁꯥꯗꯨ ꯉꯛꯅ ꯅꯣꯡꯗꯥꯏꯔꯦꯝꯕꯕꯨ ꯌꯦꯡꯉꯤ ꯄꯥꯔꯤꯗꯁꯨ ꯑꯃꯨꯛ ꯐꯠ ꯌꯦꯡꯉꯤ ꯏꯆꯟꯒꯤ ꯃꯤꯠꯌꯦꯡꯗꯨ ꯀꯩꯅꯣꯝꯃ ꯇꯧꯔꯦ ꯄꯟꯊꯗꯦ ꯄꯥꯔꯤ ꯐꯠ ꯆꯪꯁꯤꯜꯂꯛꯏ ꯄꯥꯔꯤꯅ ꯅꯦꯅꯦ ꯄꯥꯕꯨꯡ ꯅꯣꯡꯗꯥꯏꯔꯦꯝꯕꯁꯦ ꯁꯣꯔ ꯍꯣꯟꯗ꯭ꯔꯦ ꯋꯥ ꯉꯥꯡꯕ ꯉꯝꯗꯅ ꯋꯥꯅ ꯍꯥꯏꯔꯛꯏ ꯏꯆꯟꯁꯨ ꯅꯣꯡꯗꯥꯏꯔꯦꯝꯕꯅ ꯄꯥꯏꯁꯤꯟꯗꯕ ꯈꯨꯠ ꯑꯗꯨꯅ ꯅꯣꯡꯗꯥꯏꯔꯦꯝꯕꯒꯤ ꯈꯗꯥꯡ ꯃꯤꯍꯨꯜ ꯑꯗꯨ ꯌꯦꯡꯉꯤ ꯏꯆꯟꯅ ꯅꯥꯎꯕ ꯏꯃꯥꯗ ꯀꯣꯜ ꯑꯝꯇ ꯇꯧꯋꯣ ꯅꯪ ꯗꯗꯥ ꯅꯣꯡꯗꯥꯏꯔꯦꯝꯕꯁꯦ ꯀꯩꯅꯣꯝ ꯇꯧꯈ꯭ꯔꯦ ꯍꯣꯏ ꯊꯣꯏꯕꯅ ꯍꯣꯏ ꯑꯃꯨꯛꯇ ꯇꯞꯊꯈꯣ ꯏꯄꯥ ꯀꯩꯅꯣꯝꯇ ꯌꯦꯡꯒꯦ ꯅꯥꯎꯕꯤꯅ ꯅꯥꯎꯕ ꯄꯥꯔꯤ ꯍꯧꯒꯠꯂꯣ ꯅꯣꯡꯗꯥꯏꯔꯦꯝꯕꯒꯤ ꯀꯥꯡꯊꯣꯜ ꯃꯈꯣꯡ ꯃꯔꯤ ꯑꯁꯦ ꯃꯩꯔꯥ ꯆꯨꯈꯠꯂꯛꯎ ꯊꯨꯅ ꯏꯆꯟꯅ ꯀꯔꯤꯒꯤꯅꯣ ꯏꯅꯦ ꯏꯃꯥꯅ ꯇꯥꯛꯂꯝꯕ꯭ꯔꯥ ꯃꯁꯤꯒꯤ ꯃꯔꯝꯗ ꯏꯆꯟ ꯀꯔꯤꯁꯨ ꯈꯪꯗꯦ ꯑꯗꯨꯅ ꯅꯥꯎꯕꯒ ꯄꯥꯔꯤꯒꯅ ꯇꯧꯔꯤꯕꯗꯨ ꯃꯨꯟꯅ ꯌꯦꯡꯉꯤ ꯍꯦꯛ ꯃꯩꯔꯥ ꯆꯨꯈꯠꯄꯒ ꯊꯣꯏꯕꯅ ꯏꯁꯤꯡ ꯑꯁꯦꯡꯕꯗꯒꯤ ꯇꯥꯏꯔꯦꯟ ꯄꯨꯡꯐꯥꯏ ꯂꯥꯡꯊ꯭ꯔꯩꯅ ꯈꯤꯛꯇꯣꯔꯛꯏ ꯅꯥꯎꯕꯁꯨ ꯇꯧꯔꯤꯕꯁꯤ ꯌꯥꯎꯅ ꯃꯃꯥ ꯑꯌꯤꯡꯕꯤꯗ ꯀꯣꯜ ꯇꯧꯏ ꯍꯦꯛ ꯀꯣꯜ ꯔꯤꯁꯤꯞ ꯇꯧꯔꯛꯄꯒ ꯑꯌꯤꯡꯕꯤꯅ ꯍꯦꯂꯣ ꯍꯥꯏꯕ ꯅꯪꯗ꯭ꯔꯤꯉꯩ ꯅꯥꯎꯕꯅ ꯄꯥꯎ ꯁꯠ ꯇꯝꯃꯤ ꯏꯃꯥ ꯗꯗꯥ ꯅꯣꯡꯗꯥꯏꯔꯦꯝꯕꯁꯤ ꯁꯣꯔ ꯍꯣꯟꯈꯤꯗ꯭ꯔꯦ ꯑꯗꯨꯒꯤ ꯑꯩꯈꯣꯏ ꯃꯌꯥꯝ ꯆꯪꯂꯒ ꯏꯃꯥꯅ ꯉꯁꯥꯏ ꯁꯤꯟꯅꯔꯝꯕꯗꯨ ꯇꯧꯔꯤꯌꯦ ꯑꯗꯣ ꯁꯣꯔ ꯁꯨꯛꯍꯣꯟ ꯍꯣꯜꯂꯛꯇ꯭ꯔꯦ ꯀꯃꯥꯏꯅ ꯇꯧꯗꯣꯏꯅꯣ ꯑꯩꯈꯣꯏꯗꯤ ꯈꯔ ꯐꯩꯌꯦ ꯏꯆꯦꯁꯦ ꯃꯊ꯭ꯋꯥꯏ ꯌꯥꯝꯅ ꯋꯥꯖꯔꯕ ꯃꯥꯜꯂꯦ ꯗꯗꯥꯅꯁꯨ ꯁꯣꯔ ꯍꯣꯟꯗ꯭ꯔꯁꯨ ꯏꯆꯦ ꯈꯨꯠ ꯊꯥꯗꯣꯛꯇꯤꯌꯦ ꯏꯃꯥ ꯂꯥꯛꯑꯣ ꯑꯌꯤꯡꯕꯤ ꯋꯥ ꯉꯥꯡꯒꯦ ꯇꯧꯔꯝꯕꯅꯤ ꯋꯥ ꯉꯥꯡꯅꯤꯡꯅ ꯀꯥꯡꯈꯠꯄ ꯍꯧꯔꯛꯈꯤꯕ ꯆꯤꯟꯕꯥꯜꯗꯨ ꯂꯩꯈꯤꯕ ꯃꯑꯣꯡ ꯑꯗꯨꯗ ꯂꯦꯡꯗꯅ ꯂꯩꯈꯤ ꯅꯥꯎꯕꯗꯤ ꯑꯉꯥꯡ ꯃꯆꯥꯗꯧꯅ ꯐꯤꯗ꯭ꯔꯤꯡ ꯍꯦꯛ ꯆꯣꯡꯉꯤ ꯃꯈꯣꯡ ꯊꯤꯟꯗꯦꯗ ꯈꯥꯛꯏ ꯅꯣꯡꯗꯥꯏꯔꯦꯝꯕꯕꯨꯁꯨ ꯄꯥꯈꯠꯅ ꯌꯦꯡꯉꯤ ꯃꯆꯦ ꯍꯣꯏꯅ ꯂꯥꯛꯅꯔꯤꯕꯗꯨ ꯋꯥꯈꯜ ꯇꯥꯔꯛꯂꯕ꯭ꯔꯥ ꯌꯦꯡꯂꯤꯕꯅꯤ ꯅꯥꯎꯕꯅ ꯏꯃꯥ ꯂꯥꯛꯑꯣ ꯗꯗꯥꯁꯦ
ꯐꯤꯗ꯭ꯔꯤꯡ ꯆꯣꯡꯂꯝꯕꯗꯒꯤ ꯅꯥꯎꯕ ꯃꯈꯣꯜ ꯊꯣꯛꯈꯤꯗ꯭ꯔꯦ ꯃꯄꯤ ꯆꯗꯨꯝ ꯆꯦꯟꯊꯔꯛꯏ ꯅꯥꯎꯕꯅ ꯇꯧꯔꯤꯕ ꯃꯑꯣꯡ ꯑꯗꯨ ꯏꯆꯟꯅꯗꯤ ꯇꯧꯗꯦ ꯄꯥꯔꯤꯗꯨ ꯏꯆꯟꯕꯨꯁꯨ ꯀꯨꯞꯊꯅ ꯑꯃꯨꯛ ꯌꯦꯡꯉꯤ ꯅꯣꯡꯗꯥꯏꯔꯦꯝꯕꯒꯤꯗꯃꯛꯇ ꯋꯥꯖꯕꯁꯨ ꯃꯥꯜꯂꯤ ꯄꯥꯈꯠꯄꯁꯨ ꯃꯥꯜꯂꯤ ꯀꯔꯤꯁꯨ ꯇꯧꯗꯕꯁꯨ ꯃꯥꯜꯂꯤ ꯆꯔꯛ ꯆꯍꯤꯡꯅꯕ ꯈꯟꯗꯣꯛꯐꯝ ꯈꯪꯗꯕ ꯃꯇꯧꯅꯤ ꯊꯣꯏꯕꯅ ꯏꯕꯦꯝꯃ ꯅꯪ ꯊꯣꯔꯛꯑꯣ ꯏꯕꯨꯡꯉꯣꯗꯨ ꯃꯇꯣꯝꯇ ꯂꯩꯍꯟꯁꯤ ꯅꯥꯎꯕꯤꯅ ꯅꯃꯥꯅ ꯑꯁꯨꯝꯅ ꯇꯧꯔꯛꯂꯕꯗꯤ ꯀꯅꯥꯁꯨ ꯃꯅꯥꯛꯇ ꯂꯩꯍꯟꯒꯅꯨ ꯁꯤꯟꯅꯔꯝꯕꯅꯤ ꯊꯣꯔꯛꯑꯣ ꯏꯆꯟ ꯄꯥꯎꯈꯨꯝ ꯄꯤꯔꯛꯇꯅ ꯃꯉꯛꯇꯃꯛ ꯅꯣꯝꯃꯤ ꯅꯣꯡꯗꯥꯏꯔꯦꯝꯕꯅ ꯄꯥꯏꯁꯤꯜꯂꯤꯕ ꯈꯨꯠꯇꯨ ꯁꯥꯠꯇꯣꯛꯅꯕ ꯍꯣꯠꯅꯩ ꯑꯗꯨꯕꯨ ꯍꯦꯟꯅ ꯑꯗꯨꯝ ꯆꯦꯠꯅ ꯄꯥꯏꯁꯤꯜꯂꯛꯏ ꯈꯨꯔꯥ ꯀꯃꯥꯏꯅ ꯅꯤꯅꯦ ꯈꯣꯟꯖꯦꯜ ꯅꯤꯛꯂꯞꯅ ꯊꯣꯏꯕ ꯑꯃꯗꯤ ꯅꯥꯎꯕꯤꯕꯨ ꯌꯦꯡꯂꯒ ꯍꯥꯏꯔꯛꯏ ꯑꯃꯔꯣꯝꯗ ꯏꯆꯟ ꯑꯌꯤꯡꯕꯤꯒꯤ ꯃꯆꯥꯅꯤ ꯃꯍꯥꯛꯀꯤ ꯏꯆꯟꯒꯤ ꯍꯛꯆꯥꯡꯗꯁꯨ ꯆꯦꯜꯂꯤꯕꯅꯤ ꯈꯦꯠꯅꯔꯤꯕ ꯍꯥꯏꯕꯕꯨ ꯏꯆꯟꯅ ꯁꯨꯞꯅꯇꯒꯤ ꯃꯤꯆꯝ ꯑꯗꯨꯒ ꯃꯃꯥ ꯑꯄꯣꯛꯄꯤ ꯑꯌꯤꯡꯕꯤꯅ ꯆꯤꯡꯎ ꯊꯧꯒꯜ ꯐꯪꯕꯅ ꯂꯥꯏꯃꯤꯠ ꯇꯧꯕ ꯑꯁꯤꯗꯅꯤ ꯅꯥꯎꯕꯅ ꯋꯥ ꯉꯥꯡꯂꯛꯇ꯭ꯔꯕꯗ ꯑꯌꯤꯡꯕꯤ ꯉꯥꯏꯍꯥꯛ ꯀꯅꯥꯁꯨ ꯍꯟꯅ ꯌꯦꯡꯂꯨꯗꯅ ꯂꯦꯞꯇꯨꯅ ꯂꯩ ꯁꯅꯥꯖꯥꯎꯕꯕꯨ ꯁꯦꯟꯅꯔꯤꯕ ꯀꯨꯁꯨꯝ ꯍꯣꯏꯗꯤ ꯑꯌꯤꯡꯕꯤꯒꯤ ꯃꯇꯧꯕꯨ ꯉꯛꯅ ꯌꯦꯡꯉꯤ ꯃꯈꯣꯏ ꯑꯃꯅ ꯑꯃꯕꯨꯁꯨ ꯌꯦꯡꯅꯩ ꯁꯅꯥꯍꯜꯅ ꯑꯌꯤꯡꯕꯤ ꯀꯩꯗꯧꯕ ꯌꯥꯎꯔꯒꯦ ꯑꯌꯤꯡꯕꯤꯅ ꯍꯥ ꯀꯩꯁꯨ ꯇꯧꯗꯦ ꯄꯥꯝꯕꯩ ꯂꯩꯇ꯭ꯔꯕꯤ ꯆꯠꯅ ꯀꯥꯡꯂꯣꯟꯒꯤ ꯋꯥꯡꯃꯂꯥꯅ ꯂꯥꯟꯃꯤꯒꯤ ꯂꯥꯟꯐꯥ ꯑꯣꯏꯗꯨꯅ ꯃꯈꯣꯡꯗ ꯌꯣꯠꯂꯤꯡ ꯊꯥꯡꯕꯤꯔꯕ ꯅꯨꯄꯤ ꯑꯃꯒꯨꯝ ꯐꯝꯊꯩ ꯁꯅꯥꯍꯜꯁꯨ ꯀꯔꯤꯝꯇ ꯍꯥꯏꯔꯨꯕ ꯇꯧꯗ꯭ꯔꯦ ꯀꯨꯁꯨꯝꯅ ꯍꯥꯏ ꯇꯌꯥꯜ ꯄꯥꯔꯤꯗ ꯀꯣꯜ ꯇꯧ ꯇꯌꯥꯜꯅ ꯂꯦꯝꯕ ꯑꯝꯇ ꯇꯧ ꯂꯦꯝꯕ ꯃꯈꯨꯠ ꯊꯛ ꯅꯤꯛꯅ ꯃꯣꯕꯥꯏꯜ ꯁꯠꯇꯣꯛꯑꯒ ꯄꯥꯔꯤꯗ ꯇꯧꯔꯛꯏ ꯄꯥꯔꯤꯅ ꯍꯦꯜꯂꯣ ꯂꯦꯝꯕꯅ ꯑꯗꯣꯝꯗ ꯀꯩꯗꯧꯕ ꯌꯥꯎꯒꯦ ꯄꯥꯔꯤꯅ ꯅꯣꯡꯗꯥꯏꯔꯦꯝꯕꯁꯦ ꯁꯣꯔ ꯍꯣꯟꯈꯤꯗ꯭ꯔꯦ ꯂꯦꯝꯕ ꯉꯛꯅ ꯀꯩ ꯄꯥꯔꯤꯅ ꯂꯥꯡꯒꯅꯨ ꯏꯃꯥ ꯀꯨꯁꯨꯝ ꯇꯥꯍꯟꯒꯅꯨ ꯀꯩꯁꯨ ꯇꯧꯔꯣꯏ ꯂꯦꯝꯕꯅ ꯀꯟꯅ ꯂꯥꯎꯈꯠꯂꯛꯀꯦ ꯇꯧꯕꯗꯒꯤ ꯄꯥꯔꯤꯅ ꯌꯥꯝ ꯊꯨꯅ ꯈꯥꯝꯃꯛꯏꯕꯅꯤ ꯂꯦꯝꯕ ꯃꯤꯍꯨꯜꯗꯨ ꯗꯪ ꯆꯣꯡꯉꯕꯅꯤ ꯑꯗꯨꯕꯨ ꯃꯈꯣꯏ ꯃꯔꯤ ꯃꯤ ꯈꯪꯍꯟꯗꯅ ꯋꯥ ꯂꯣꯏꯁꯤꯟꯕꯗꯤ ꯄꯟꯗꯤꯠꯅꯤ ꯃꯥꯏꯊꯣꯡ ꯁꯠ ꯍꯣꯡꯂꯒ ꯑꯣ ꯑꯗꯨꯗꯤ ꯀꯣꯜ ꯑꯃꯨꯛ ꯍꯟꯅ ꯇꯧꯔꯛꯎꯀꯣ ꯑꯩ ꯑꯣꯏꯅ ꯇꯧꯔꯛꯑꯁꯨ ꯇꯧꯔꯛꯀꯦ ꯀꯨꯁꯨꯝꯅ ꯆꯤꯡꯅꯈꯤꯗꯅꯕ ꯃꯑꯣꯡꯗ ꯀꯣꯜꯗꯨ ꯐꯠ ꯀꯛꯊꯠꯂꯤ ꯇꯌꯥꯜꯗꯤ ꯁꯨꯛꯇꯛ ꯇꯧꯏ ꯄꯥꯔꯤꯒ ꯂꯦꯝꯕꯒ ꯃꯈꯣꯏ ꯑꯅꯤꯒꯤ ꯃꯔꯛꯇ ꯑꯔꯣꯠꯄ ꯑꯃ ꯊꯝꯈ꯭ꯔꯦ ꯈꯖꯤꯛꯇꯗ ꯈꯪꯏ ꯀꯔꯤꯅꯣ ꯂꯣꯠꯂꯤꯕꯗꯨ ꯈꯪꯅꯤꯡꯂꯕꯁꯨ ꯃꯇꯥꯡ ꯆꯥꯗꯦ ꯈꯟꯕꯒꯤꯔ ꯈꯪꯗꯦ ꯍꯪꯉꯨꯕ ꯇꯧꯗ꯭ꯔꯦ ꯅꯍꯥꯟ ꯃꯈꯩ ꯑꯣꯏꯔꯕꯗꯤ ꯀꯔꯤꯒꯤꯅꯣ ꯋꯥ ꯂꯣꯠꯂꯤꯗꯨ ꯑꯔꯣꯟꯕ ꯀꯔꯤ ꯊꯕꯛ ꯇꯧꯋꯦꯅ ꯆꯣꯡꯁꯤꯜꯂꯒ ꯈꯠꯅꯒꯗꯧꯔꯕꯅꯤ ꯑꯗꯨꯕꯨ ꯃꯤꯠꯆꯤ ꯑꯅꯤꯗꯨ ꯃꯤꯠꯆꯥꯅꯈꯤꯕꯅ ꯋꯥꯈꯜ ꯇꯥꯅꯈ꯭ꯔꯦ ꯂꯦꯝꯕꯅ ꯃꯣꯕꯥꯏꯜꯗꯨ ꯄꯨꯊꯣꯔꯛꯎ ꯍꯥꯏꯕꯒꯤ ꯏꯪꯒꯤꯠ ꯇꯧꯔꯛꯏ ꯇꯌꯥꯜꯗ ꯄꯥꯔꯤꯅ ꯍꯥꯏꯔꯛꯄꯗꯨ ꯈꯪꯍꯟꯈ꯭ꯔꯦ ꯋꯥ ꯍꯥꯏꯅꯗ꯭ꯔꯕꯁꯨ ꯁꯠ ꯌꯦꯡꯅꯩ ꯑꯗꯨꯒ ꯃꯉꯛꯇꯃꯛ ꯅꯣꯝꯃꯤ ꯐꯔꯒ ꯀꯔꯤꯁꯨ ꯇꯧꯗꯕ ꯁꯥꯔꯒ ꯂꯩꯕ ꯁꯥꯔꯤꯕꯅꯤ ꯃꯤꯍꯨꯜꯒꯤ ꯏꯊꯛꯇꯤ ꯑꯗꯨꯛꯀꯤ ꯃꯇꯤꯛ ꯌꯥꯡꯂꯕꯅꯤ ꯐꯥꯊꯒꯦ ꯐꯅ ꯍꯣꯠꯅꯅ ꯍꯦꯟꯅ ꯆꯣꯡꯈꯠꯂꯛꯏ ꯄꯥꯎꯗꯨ ꯐꯨꯝꯖꯤꯟꯗꯨꯅ ꯊꯝꯅꯕ ꯍꯣꯠꯅꯕꯗ ꯍꯨꯃꯥꯡꯅ ꯄꯨꯡꯆꯣꯠ ꯆꯣꯠꯂꯤ ꯃꯃꯥꯏ ꯃꯃꯤꯠ ꯑꯗꯨ ꯁꯣꯝꯗ ꯂꯤꯛꯂꯥꯏꯁꯨ ꯖꯟꯇ꯭ꯔ ꯑꯗꯨꯕꯨ ꯍꯨꯔꯨ ꯂꯩꯔꯒ ꯈꯨꯕꯤꯒ ꯈꯨꯗꯣꯝꯕꯤꯒꯅ ꯆꯞꯂꯒ ꯂꯩꯔꯝꯕꯗꯨ ꯆꯞ ꯂꯦꯞꯄꯤ ꯆꯤꯟꯕꯥꯜꯗꯨ ꯐꯩꯔꯞ ꯆꯤꯡꯏ ꯑꯗꯨꯒ ꯖꯟꯇ꯭ꯔ ꯑꯗꯨ ꯆꯐꯨ ꯑꯗꯨꯒꯤ ꯃꯅꯨꯡꯗ ꯑꯃꯨꯛ ꯍꯥꯞꯆꯤꯜꯂꯤ ꯍꯥꯞꯆꯤꯟꯕ ꯂꯣꯏꯕꯒ ꯗꯣꯈꯤꯅꯥ ꯂꯨꯄꯥ ꯆꯞꯄꯤ ꯑꯃ ꯑꯗꯨꯗꯒꯤ ꯂꯩ ꯆꯕꯨꯜ ꯑꯃ ꯑꯅꯤꯁꯨ ꯈꯨꯠꯁꯥ ꯃꯉꯥ ꯑꯗꯨꯅ ꯆꯥꯎꯔꯞ ꯄꯥꯏꯔꯒ ꯍꯥꯞꯆꯤꯜꯂꯤ ꯂꯤꯛꯂꯥꯏꯅ ꯂꯟꯆꯦꯟꯕ ꯐꯤ ꯑꯉꯧꯕꯗꯨ ꯄꯤꯔꯛꯎ ꯂꯟꯆꯦꯟꯕꯁꯨ ꯐꯤ ꯑꯉꯧꯕ ꯃꯆꯥ ꯑꯃ ꯊꯨꯞꯂꯒ ꯂꯥ ꯑꯃꯒꯤ ꯃꯊꯛꯇ ꯅꯤꯡꯊꯤꯅ ꯊꯝꯂꯤꯗꯨ ꯁꯠ ꯂꯧꯈꯠꯂꯒ ꯄꯤꯔꯛꯏ ꯄꯤꯔꯛꯂꯤꯕꯗꯨ ꯂꯧꯔꯒ ꯊꯨꯞꯆꯤꯜꯂꯝꯂꯤꯕ ꯐꯤ ꯑꯉꯧꯕꯗꯨ ꯁꯟꯗꯣꯛꯏ ꯂꯤꯛꯂꯥꯏꯅ ꯅꯣꯡꯗꯥꯏꯔꯦꯝꯕꯒꯤ ꯍꯛꯆꯥꯡꯗ ꯂꯩꯔꯤꯕ ꯊꯋꯥꯏ ꯃꯉꯥꯃꯛ ꯂꯤꯛꯂꯥꯏ ꯑꯩꯅ ꯆꯐꯨ ꯑꯍꯤꯡꯕ ꯑꯁꯤꯒꯤ ꯃꯅꯨꯡꯗ ꯈꯣꯝꯖꯤꯟ ꯇꯥꯁꯤꯟꯗꯨꯅ ꯍꯥꯞꯆꯤꯜꯂꯕꯅꯤ ꯂꯝꯍꯦꯟ ꯇꯨꯍꯦꯟꯕ ꯑꯣꯏꯗꯨꯅ ꯂꯥꯟꯊꯣꯛꯀꯦ ꯇꯧꯒꯦ ꯅꯤꯡꯂꯛꯅ ꯐꯅ ꯌꯥꯗꯅꯕ ꯅꯤꯡꯉꯥꯏ ꯇꯧꯔꯛꯀꯅꯨ ꯏꯪꯅ ꯆꯤꯛꯅ ꯍꯛꯆꯥꯡꯒꯤ ꯎꯁꯤꯟ ꯑꯣꯏꯔꯤꯕ ꯖꯟꯇ꯭ꯔ ꯑꯁꯤꯒꯤ ꯊꯥꯒꯣꯅꯨꯡꯗ ꯂꯩꯌꯨꯀꯣ ꯍꯦ ꯊꯋꯥꯏ ꯃꯤ ꯇꯔꯨꯛꯃꯛ ꯀꯨ ꯖꯟꯇ꯭ꯔ ꯑꯁꯤꯗ ꯂꯩꯔꯤꯕ ꯊꯋꯥꯏ ꯃꯤꯔꯦꯜ ꯇꯔꯨꯛ ꯑꯁꯤꯒ ꯅꯣꯡꯗꯥꯏꯔꯦꯝꯕꯒꯤ ꯍꯛꯆꯥꯡꯗ ꯌꯥꯎꯔꯤꯕ ꯊꯋꯥꯏ ꯃꯤꯔꯦꯜ ꯇꯔꯨꯛ ꯑꯁꯤꯒ ꯑꯃꯠꯇꯅꯤ ꯍꯛꯆꯥꯡꯗ ꯂꯩꯍꯧꯔꯤꯕ ꯊꯋꯥꯏ ꯃꯤꯔꯦꯜ ꯇꯔꯨꯛ ꯑꯗꯨꯁꯨ ꯀꯧꯁꯤꯜꯂꯤꯕꯅꯤ ꯁꯥꯃꯤꯜ ꯑꯣꯏꯅ ꯊꯋꯥꯏ ꯃꯤꯔꯦꯜ ꯇꯔꯨꯛꯇꯨ ꯄꯥꯏꯔꯛꯂꯒ ꯆꯐꯨ ꯃꯅꯨꯡ ꯑꯗꯨꯗ ꯉꯧꯔꯤ ꯆꯪꯈꯤꯕ ꯑꯗꯨ ꯎꯏ ꯆꯐꯨ ꯑꯗꯨꯒꯤ ꯃꯅꯨꯡꯗꯒꯤ ꯂꯤꯊꯣꯛꯀꯦ ꯅꯥꯟꯊꯣꯛꯀꯦ ꯇꯧꯕꯁꯨ ꯌꯥꯎꯔꯛꯏ ꯃꯗꯨ ꯎꯕꯗ ꯂꯟꯆꯦꯟꯕꯒ ꯊꯣꯏꯅꯨꯒꯗꯤ ꯀꯂꯛꯄꯦꯅ ꯅꯣꯛꯃꯤ ꯇꯧꯔꯤ ꯂꯤꯛꯂꯥꯏꯒꯤ ꯃꯈꯨꯕꯥꯛꯅ ꯂꯤꯊꯣꯛꯀꯦ ꯆꯣꯡꯊꯣꯛꯀꯦ ꯇꯧꯔꯤꯕ ꯊꯋꯥꯏ ꯃꯤꯔꯦꯜꯁꯤꯡꯗꯨ ꯂꯝ ꯍꯦꯜꯂꯦ ꯃꯇꯥꯒꯨꯝ ꯑꯍꯨꯝꯂꯛ ꯌꯩꯁꯤꯜꯂꯤ ꯑꯗꯨꯗꯒꯤ ꯖꯟꯇ꯭ꯔ ꯑꯗꯨꯒꯤ ꯃꯅꯨꯡꯗ ꯇꯥꯁꯤꯜꯂꯒ ꯂꯩꯈ꯭ꯔꯕ ꯃꯥꯜꯂꯦ ꯎꯈꯤꯗ꯭ꯔꯦ ꯂꯟꯆꯦꯟꯕꯗꯤ ꯀꯔꯤ ꯈꯜꯂꯤꯕꯅꯣ ꯅꯨꯡꯉꯥꯏꯔꯤꯕ꯭ꯔꯥ ꯀꯔꯤꯅꯣ ꯌꯦꯡꯕꯨ ꯌꯦꯡꯅꯤꯡꯕ ꯄꯣꯛꯏ
इंदोमचा हुजुकिदु नोंदाइरेंबगी थवाइरा लिक्लाइना माने यंगनिंगब्राने नंगबो यंगनिंगे नंगहौरे मतागुम खुमाई लिक्लाई अखाबा मिनोक अमा नोक्थोरे लाउ लाउ येंगु लाउ नंगनि येंगबो लोइबगा फी अंगौवा असिना चेना खुमजिलगा थबक मखा चथदौरिबनी लंचेनवा फमलंबदगी फुक खौगलै चफु मनाक्तुदा चंगसिले अदुगा पाकथरगा येंगी नोंदाइरेंबगी थवाइ मिरेल तरुक्तु कनागुम्बा अमना फाजिन पुनसिनबगुम नानथोकनवा लाउ खोंदुना लेबगुम तौरी लंचेनवना कलक हेक फेंजैदा ए नाक नसान हौजिक ओइरमगदम मतौदु येंगबु येंगनिंगी येंगु सखंगे करी वखलदगिनो नाकंदो ओंथोगा थुई थुई मतेंदु सिले लिक्लाइना अचंब ताइबंग मिनी नंग लंचेनवना करमना लंचेनवा ngakna hangai लिक्लाइना मिचम ओइबगिनी थवाइ मिरेल उरगा तिन सिलिबदु यारे यारे हानगी मफमद फमु इदोमचा थबक तौगे लंचेनवदु ममित मसेन मरांग कैनोमा अदुम उरगा लेखरे लिक्लाइसु मचिंदु ngurung ngurung nganglaga चफु अदु फिंगौना कुपसिली अदुगा पाया अहुमना चेना किसिली किसिनबा लोइबगा लिक्लाइना चफुदु यांगलेंदा थांगली अदुदगी पैखतुना थमलेबा सिंगमपुल मथक अदुदा थमी नोंदाइरेंबगी थवाइ मिरेल यावरबा चफु अदु सिंगमपुल अदुगी मथकता थंबगा असोमदा पाखतनरिबा इचन नावबा पारी नाववी अमदी खाबगी नाकोंगदा पुंग गोरताल अमदी इसै सकपगी मखोल ताबा हौरई मखोय सिंगदु तिंगक माइंगकनना येंगनै थोइबना कनागी मी लेतबा यावजानो नौबिना थंगनबसिबु अना एक यावबुगा लेब्रे बेमा इचना लेते नौबा लेतबा नत्रो लेते हाइना खुमदोकलुरगा मादि नहान मखै युमदा लेरुदबनिना नावबुदा अमुक हंगलकपनि नावबुना लेते यावदे कनामता नादे पारिना तारिबसिबु युमसिगी सुमंग मंगोलद नतब्रने हा पुलब मना थांगलगा ताइ सुम तासिलपदगी मखोय पुन्ना खंगलै ताराइबा मखोल अदु मखोयना लेरिबा युमसिगी सुमंग मंगोल मक्तदगिनी नावबुना असिदे इचना असुकुइबिसे युमसिदा असुमाइना तौबा अमुक्ता ताखिद्रि थेक्नकिद्रि अय अमुक्ता थोगे फुक हौगलके तवे अदुबु नोंदाइरेंबना पाइरिबा खुद अदु थादोरक्ते मसिना मरम ओइरगा इचन हंथरगा फमलै नोंदाइरेंबबु थादोक्तुना चटपसु ngamde mahak मितकुप्तना ममाइदु करिगुंबा अमतगी ममी तादना सोर होंद्रबगा मानरबा नोंदाइरेंबबु येंगी सुमांगदा तारिबा मखोलदु युमगी येना खामनिंग कोइचे चटपा हौरै नाववा इचनदे अहानबनि मपुनसिगी असिगुंबा अकीबा मखोल ताजबा अदुना ममित मना चप चप युमखले मिहुलगी खोंजेल अदुक्की मतिक कन्ना चोंगी पारिना एबु नोंदाइरेंबसे कन्बा ngamlaroidra तौरसिबो पाखतपा मरक्ता मपीसु तप तप तारई अंगांग मचादौना खुनमना मपीदु तैथोई थोइबा नावबीदी नोंदाइरेंबबु हन्ने येंखिद्रे तारकलिबा मखोल अदु अफबा खुदम नते खलई कीरबसु कीना मची अमदा लेंगनदना लेरंबदु मखोल अमना थुगाइरे इचन खोइगी इंखोलदा उयानबगी मखोल हौना हौना तारई नुमिदांग अहिंग मी लोइना तुमनख्रबनिना कोक कोक यानबगी मखोलदु हौना हौना ताइ थोइबना युम इंखोलदा नुमिदांग उयानबगी मखोल ताबदी खुदोंथीबा मायोकनै आलमनगी पौताक लेरिबनी अदुदि हंथरगा नोंदाइरेंबबु येंगई थोइबा लवाइ लुतोन जिंग लावे मापी इरा चेलै वाखल फना खंदोकपा ngambra खनबनी पिरकलिबा सखिना असिना ताकपदी असि अना थोकलनी अदुना नोंदाइरेंबना सोर होंदना लेरिबा अदु मिपाइजनी येंगई नोंदाइरेंबसु मचानी पारिसु मचानी लेंबसुनी महांगनी हेक पोक्चबा मचा तयालदगी तादना चप मानना नुंसीजबनी मचागी मचा ngakतनी खेनबा अमत लेते मचा अमा काइनबगी मैचा खेनबा लेरोइदोरिबनी सिंजगना उयालंबदगी मखोलदु तोखरे ngayhaktang lepkibaga उजाउ उरेल अचौबा मा साफु कन्ना टेक्लगा तुखिबगी मखोल तारै अदुदगी तुथख्रबा उपांबी अदु सरो सरो चेलगा येना खादु लालगा पुबुदौना तौरै अदुदगी सुमांग मतोंदा उजाउ उरेलदु थोक थोक कक्थत्पा यानथत्पगी मखोल तारै नावबिना ता थोइबा करिना तौरिबसिबो थोइबना ऐसु ज्ञानब मांगी करिनो अहलम ओइना करि तौगदबनोसु तसिंग खंद्रे
ꯏꯆꯥꯁꯤꯡꯁꯦ ꯑꯍꯜ ꯂꯩ ꯑꯃ ꯌꯥꯎꯔꯤ ꯂꯩꯔꯤ ꯀꯤꯒꯅꯨ ꯍꯥꯏꯅ ꯊꯦꯝꯖꯤꯟꯕ ꯉꯝꯖꯗ꯭ꯔꯦ ꯊꯥꯏꯅꯒꯤ ꯑꯍꯜ ꯂꯃꯟꯁꯤꯡꯗꯤ ꯑꯃꯥꯏꯕ ꯑꯃꯥꯏꯕꯤ ꯂꯣꯏꯅ ꯑꯣꯏꯗ꯭ꯔꯕꯁꯨ ꯂꯩꯋꯥ ꯃꯔꯤ ꯃꯉꯥꯗꯤ ꯂꯣꯏꯅ ꯈꯪꯅꯩ ꯍꯥꯏꯅꯔꯤꯕꯅꯤ ꯌꯥꯄꯨ ꯁꯤꯅꯕ ꯉꯥ ꯃꯔꯨ ꯄꯟꯕ ꯐꯅꯕ ꯂꯦꯡꯕ ꯊꯤꯟꯕ ꯐꯅꯕꯒꯤ ꯑꯗꯨꯕꯨ ꯍꯧꯖꯤꯛꯇꯤ ꯗꯣꯛꯇꯔꯅ ꯄꯨꯝꯅꯃꯛ ꯃꯍꯨꯠ ꯁꯤꯜꯂꯒꯗꯧꯕꯅꯤ ꯑꯃꯥꯏꯕ ꯑꯃꯥꯏꯕꯤ ꯃꯋꯥ ꯂꯧꯗꯦ ꯂꯩꯅꯔꯛꯄꯗꯒꯤꯅꯤ ꯑꯩꯈꯣꯏꯅ ꯉꯁꯤ ꯋꯥꯖꯔꯤꯕ ꯑꯁꯦ ꯅꯥꯎꯕꯅ ꯃꯈꯣꯜꯁꯤ ꯑꯩ ꯑꯃꯨꯛꯇ ꯌꯦꯡꯉꯨꯒꯦ ꯀꯅꯥꯅ ꯌꯦꯡꯅꯤꯡꯂꯣꯏꯗꯧꯔꯤꯕꯅꯣ ꯇꯥꯔꯛꯂꯤꯕ ꯃꯈꯣꯜ ꯑꯁꯤ ꯑꯍꯥꯟꯕꯅꯤ ꯃꯄꯨꯟꯁꯤꯒꯤ ꯃꯤ ꯖꯨꯖꯨ ꯋꯥꯔꯤ ꯁꯥꯟꯅꯕꯗꯧꯅ ꯇꯧꯔꯛꯏ ꯄꯨꯡ ꯒꯣꯔꯇꯥꯜꯒꯤ ꯃꯈꯣꯜ ꯑꯗꯨꯁꯨ ꯇꯥꯈꯤꯗ꯭ꯔꯕꯅꯤ ꯎꯟ ꯋꯥꯏꯃꯨꯛ ꯆꯤꯛꯏ ꯃꯈꯣꯏ ꯃꯁꯦꯜ ꯑꯃꯅ ꯑꯃꯒꯤ ꯍꯣꯜꯂꯤꯕ ꯁꯣꯔꯒꯤ ꯃꯈꯣꯜ ꯑꯗꯨ ꯇꯥꯅꯔꯛꯀꯗꯧꯔꯦ ꯃꯤꯀꯨꯞ ꯅꯥꯍꯨꯝꯁꯤꯡꯅ ꯀꯗꯣꯝꯗ ꯀꯔꯤ ꯇꯥꯔꯛꯀꯗꯕ ꯉꯥꯏꯅꯕꯒꯨꯝꯕꯅꯤ ꯇꯧꯔꯝꯂꯤꯕ ꯇꯥꯔꯝꯂꯤꯕ ꯃꯈꯣꯜ ꯑꯗꯨꯅꯗꯤ ꯏꯔꯥꯏ ꯂꯥꯏꯅ ꯇꯣꯛꯈꯤꯔꯣꯏ ꯁꯣꯝꯗ ꯂꯤꯛꯂꯥꯏꯗꯨ ꯂꯟꯆꯦꯟꯕꯗ ꯌꯦꯡꯉꯛꯏ ꯑꯗꯨꯒ ꯄꯥꯈꯣꯟ ꯁꯤꯔꯛꯏ ꯂꯟꯆꯦꯟꯕ ꯄꯦꯇ꯭ꯔꯣꯜ ꯄꯥꯏꯈꯠꯂꯨ ꯂꯟꯆꯦꯟꯕꯅ ꯍꯣꯏ ꯍꯣꯏ ꯏꯟꯗꯣꯝꯆꯥ ꯂꯤꯛꯂꯥꯏꯅ ꯏꯆꯦ ꯍꯨꯃꯥꯏ ꯄꯥꯏꯈꯠꯄꯤꯌꯨ ꯂꯤꯛꯂꯥꯏꯗꯨ ꯏꯁꯤꯡ ꯈꯨꯖꯥꯏ ꯑꯃ ꯄꯥꯏꯗꯨꯅ ꯄꯥꯏꯈꯠꯂꯤꯕ ꯁꯤꯡ ꯃꯄꯩ ꯑꯗꯨꯒꯤ ꯑꯀꯣꯏꯕꯗꯨ ꯀꯣꯏꯅ ꯀꯣꯏꯅ ꯆꯠꯂꯤ ꯏꯁꯤꯡ ꯑꯗꯨꯁꯨ ꯄꯪꯈꯤꯛꯇ ꯈꯤꯛꯇꯣꯛꯏ ꯇꯁꯦꯡꯅ ꯍꯥꯏꯔꯕꯗ ꯂꯤꯛꯂꯥꯏꯅ ꯇꯧꯔꯤꯕ ꯊꯕꯛ ꯑꯁꯤ ꯇꯧꯍꯩꯕ ꯊꯕꯛ ꯅꯠꯇꯦ ꯃꯍꯥꯛꯀꯤ ꯇꯨꯡꯒꯤ ꯄꯨꯟꯁꯤꯗ ꯀꯔꯤ ꯑꯣꯏꯔꯛꯀꯅꯤ ꯈꯖꯤꯛꯇ ꯈꯟꯊꯔꯨꯗꯦ ꯑꯄꯪꯕ ꯇꯥꯏꯕꯪ ꯃꯤꯒꯤ ꯂꯤꯆꯠꯅꯤ ꯃꯁꯥ ꯃꯁꯥꯅ ꯇꯧꯔꯤꯕ ꯄꯥꯡꯊꯣꯛꯂꯤꯕ ꯊꯕꯛ ꯑꯗꯨꯅ ꯀꯔꯤ ꯑꯣꯏꯔꯛꯀꯅꯤ ꯀꯔꯤ ꯄꯨꯔꯛꯀꯅꯤ ꯈꯪꯅ ꯈꯪꯅ ꯊꯧꯁꯥꯗꯅ ꯇꯤꯟꯈꯦꯠ ꯂꯥꯏꯈꯦꯠꯇꯨꯅ ꯍꯨꯠꯐꯦꯠ ꯂꯩꯊꯣꯛꯂꯒ ꯅꯥꯄꯜ ꯀꯥꯅ ꯑꯗꯨꯃꯛ ꯐꯠꯇꯕꯁꯤꯡ ꯑꯗꯨꯕꯨ ꯆꯣꯡꯁꯤꯟꯗꯨꯅ ꯇꯧꯏ ꯑꯃꯗꯤ ꯄꯥꯡꯊꯣꯛꯏ ꯑꯇꯤꯌꯥꯗꯒꯤ ꯂꯥꯌꯥꯝꯅ ꯂꯤꯛꯂꯥꯏꯅ ꯄꯥꯡꯊꯣꯛꯂꯤꯕ ꯃꯤꯔꯝꯂꯦꯟꯒꯤ ꯆꯠꯅ ꯀꯥꯡꯂꯣꯟꯒꯤ ꯋꯥꯡꯃ ꯂꯥꯟꯅ ꯊꯧꯄꯥꯡꯂꯤꯕ ꯑꯗꯨꯕꯨ ꯁꯥꯎꯅ ꯈꯥꯅ ꯌꯦꯡꯂꯒ ꯂꯩ ꯂꯤꯛꯂꯥꯏꯅ ꯁꯤꯡ ꯃꯄꯩ ꯑꯗꯨꯕꯨ ꯀꯣꯏꯅ ꯀꯣꯏꯅ ꯆꯠꯄ ꯂꯣꯏꯕꯒ ꯁꯤꯡ ꯃꯄꯩ ꯑꯗꯨꯒꯤ ꯃꯃꯥꯡꯗ ꯆꯞ ꯌꯨꯡꯅ ꯂꯦꯞꯄꯒ ꯃꯈꯨꯠ ꯑꯅꯤ ꯂꯣꯟꯅꯗꯨꯅ ꯃꯥꯕꯨ ꯁꯥꯎꯅ ꯌꯦꯡꯂꯤꯕ ꯂꯩꯌꯥꯝ ꯑꯗꯨꯕꯨ ꯃꯕꯨꯛ ꯐꯥꯊꯅꯕ ꯊꯦꯝꯅꯕ ꯆꯦꯠꯅ ꯊꯧꯅꯤꯖꯔꯛꯏ ꯑꯈꯥꯕ ꯃꯤꯠꯌꯦꯡꯅ ꯑꯇꯤꯌꯥꯗ ꯂꯤꯛꯂꯥꯏꯕꯨ ꯁꯥꯎꯅ ꯌꯦꯡꯂꯝꯕ ꯂꯩꯌꯥꯝ ꯑꯗꯨ ꯂꯤꯛꯂꯥꯏꯅ ꯑꯗꯨꯝꯅ ꯆꯦꯠꯅ ꯊꯧꯅꯤꯖꯔꯛꯄꯗꯒꯤ ꯇꯦꯊꯔꯕ꯭ꯔꯥ ꯈꯪꯗꯦ ꯃꯍꯟꯐꯝꯗ ꯍꯟꯈ꯭ꯔꯦ ꯂꯤꯛꯂꯥꯏ ꯃꯤꯠ ꯄꯥꯡꯊꯣꯔꯛꯏ ꯃꯥꯕꯨ ꯂꯩꯌꯥꯝꯅ ꯊꯧꯖꯥꯟꯕꯤꯔꯦ ꯈꯟꯗꯨꯅ ꯑꯈꯥꯕ ꯃꯤꯅꯣꯛ ꯑꯃ ꯅꯣꯛꯂꯛꯏ ꯂꯤꯛꯂꯥꯏꯅ ꯂꯟꯆꯦꯟꯕ ꯁꯤꯡ ꯃꯄꯩ ꯑꯁꯤ 3 ꯀꯣꯏꯅ ꯆꯠꯂꯨ ꯃꯁꯤꯡ ꯆꯦꯛꯁꯤꯟꯅ ꯊꯤꯌꯨ ꯃꯁꯤꯡ ꯍꯦꯛ ꯁꯨꯕꯒ ꯄꯦꯇ꯭ꯔꯣꯜ ꯑꯗꯨ ꯍꯩꯖꯤꯜꯂꯨ ꯅꯪꯅ ꯍꯦꯛ ꯄꯦꯟꯗ꯭ꯔꯤꯕ ꯃꯈꯩ ꯂꯟꯆꯦꯟꯕꯗꯤ ꯏꯔꯨꯖꯅꯤꯡꯕꯒ ꯊꯣꯡꯒ꯭ꯔꯥ ꯇꯦꯛꯄꯒ ꯆꯞ ꯃꯥꯟꯅꯈ꯭ꯔꯦ ꯆꯥꯅꯤꯡ ꯆꯥꯅꯤꯡꯅ ꯂꯩꯔꯝꯕ ꯑꯦꯟꯁꯥꯡ ꯃꯊꯦꯜ ꯃꯤꯠꯃꯥꯡꯗ ꯏꯟꯁꯤꯜꯂꯛꯄꯒ ꯆꯞ ꯃꯥꯟꯅꯩ ꯆꯣꯡꯁꯤꯟꯗꯨꯅ ꯏꯟꯁꯤꯜꯂꯛꯂꯒ ꯑꯦꯟꯁꯥꯡ ꯃꯊꯦꯜ ꯑꯗꯨꯕꯨ ꯈꯨꯠ ꯌꯦꯠ ꯑꯣꯏ ꯑꯅꯤꯃꯛ ꯆꯪꯗꯨꯅ ꯅꯝꯁꯤꯟꯗꯨꯅ ꯐꯪꯍꯧꯔꯔꯣꯏꯗꯧꯅ ꯆꯥꯕꯗꯧꯅ ꯄꯟꯊꯗꯦ ꯁꯤꯡ ꯃꯄꯩ ꯑꯗꯨꯕꯨ ꯀꯣꯏꯕ ꯍꯧꯈ꯭ꯔꯦ ꯑꯄꯪꯕ ꯋꯥꯈꯜꯅꯤ ꯃꯈꯨꯠ ꯑꯅꯤ ꯆꯪꯗꯨꯅ ꯃꯈ꯭ꯌꯥꯠꯇ ꯅꯝꯁꯤꯟꯗꯨꯅ ꯆꯈꯥꯎ ꯐꯨꯟꯗꯨꯅ ꯁꯤꯕ ꯌꯥꯏ ꯍꯥꯏꯕꯗꯨ ꯈꯟꯊꯔꯨꯗꯦ ꯉꯥꯏꯍꯥꯛꯀꯤ ꯀꯔꯥꯝ ꯆꯥꯎꯕꯗꯨꯅ ꯃꯁꯥꯗꯨ ꯏꯊꯛ ꯊꯛꯀꯠꯍꯜꯂꯤ ꯑꯅꯤꯔꯛ ꯁꯨꯅ ꯀꯣꯏꯕ ꯍꯧꯕꯒ ꯁꯣꯝꯗ ꯑꯌꯤꯡꯕꯤꯗꯨ ꯐꯝꯗꯨꯅ ꯂꯩꯔꯝꯕꯗꯒꯤ ꯃꯁꯥꯗꯨ ꯀꯩꯅꯣꯝꯃ ꯇꯧꯔꯛꯏ ꯐꯝꯂꯝꯕꯗꯒꯤ ꯐꯨꯛ ꯍꯧꯒꯠꯂꯛꯏ ꯑꯌꯤꯡꯕꯤꯅ ꯅꯈꯣꯏ ꯑꯩꯒꯤ ꯇꯨꯡ ꯏꯟꯅꯔꯛꯑꯕꯁꯨ ꯋꯥ ꯉꯥꯡꯂꯛꯀꯅꯨ ꯌꯥꯔꯒꯗꯤ ꯊꯣꯔꯛꯀꯅꯨ ꯂꯣꯟꯁꯤꯜꯂꯤꯕ ꯊꯣꯡꯗꯨ ꯍꯦꯛ ꯍꯥꯡꯗꯣꯛꯄꯒ ꯑꯌꯤꯡꯕꯤ ꯀꯣꯛꯇꯣꯟꯗꯨ ꯌꯪ ꯂꯥꯎꯏ ꯃꯃꯤꯠꯇ ꯎꯔꯛꯏ ꯁꯨꯃꯥꯡ ꯑꯗꯨꯗ ꯈꯨꯗꯩ ꯁꯦꯠꯄ ꯃꯀꯣꯛ ꯌꯦꯠꯁꯤꯟꯕ ꯅꯨꯄꯥ ꯈꯔ ꯂꯦꯞꯄꯗꯧꯅ ꯁꯨꯃꯥꯡꯗꯨꯗꯁꯨ ꯑꯁꯤꯕ ꯑꯃ ꯊꯥꯡꯗꯣꯛꯂꯒ ꯂꯩꯕꯒꯨꯝ ꯎꯔꯤ ꯑꯁꯤꯕ ꯑꯗꯨꯒꯤ ꯃꯅꯥꯛꯇ ꯅꯨꯄꯤ ꯑꯃꯅ ꯃꯊ꯭ꯋꯥꯏ ꯆꯥꯛꯅ ꯂꯩꯃꯥꯏꯗ ꯃꯈꯨꯠꯅ ꯀꯟꯅ ꯀꯟꯅ ꯐꯨꯖꯤꯟꯗꯨꯅ ꯀꯞ ꯂꯥꯎꯔꯤ ꯑꯌꯤꯡꯕꯤꯅ ꯍꯩꯁ ꯃꯥꯏꯊꯣꯡꯗꯨ ꯁꯨꯛꯊꯔꯒ ꯌꯦꯡꯉꯤ ꯁꯅꯥꯍꯜ ꯍꯥꯟꯅ ꯑꯌꯤꯡꯕꯤꯒꯤ ꯃꯇꯨꯡ ꯏꯟꯅꯔꯛꯏ ꯑꯌꯤꯡꯕꯤ ꯃꯍꯥꯛꯀꯤ ꯃꯇꯨꯡ ꯏꯟꯅꯔꯛꯏ ꯈꯪꯕꯗꯒꯤ ꯇꯨꯡ ꯍꯟꯅ ꯌꯦꯡꯉꯤ ꯁꯅꯥꯍꯜ ꯃꯉꯛ ꯅꯣꯝꯃꯛꯏ ꯇꯌꯥ ꯂꯦꯝꯕ ꯈꯥꯕꯁꯨ ꯁꯅꯥꯍꯜꯒꯤ ꯇꯨꯡꯗ ꯂꯦꯞꯄꯤ ꯁꯅꯥꯍꯜꯅ ꯆꯠꯈꯠꯈꯤꯅꯨ ꯍꯥꯏꯅꯁꯨ ꯏꯪꯒꯤꯠꯇꯨ ꯃꯈꯨꯠꯅ ꯊꯠꯂꯒ ꯇꯧꯔꯛꯏ ꯑꯌꯤꯡꯕꯤ ꯑꯃꯨꯛ ꯍꯟꯅ ꯁꯨꯃꯥꯡꯗꯨꯗ ꯌꯦꯡꯉꯤ ꯍꯟꯗꯛꯁꯨꯅꯤ ꯐꯤꯉꯧ ꯁꯦꯠꯄꯁꯤꯡꯗꯨ ꯇꯨꯝꯄꯛ ꯇꯨꯝꯄꯛ ꯂꯦꯞꯂꯤ ꯂꯦꯝꯕꯅ ꯑꯁꯤꯗꯤ ꯏꯃꯥ ꯀꯨꯁꯨꯝꯅ ꯂꯦꯞꯄꯤꯁꯦ ꯁꯅꯥꯍꯜꯅ ꯈꯨꯗꯣꯝꯕꯤꯗꯨ ꯃꯆꯤꯟꯗ ꯊꯝꯃꯤ ꯂꯦꯝꯕꯁꯨ ꯃꯆꯤꯟꯗꯨ ꯆꯤꯛꯁꯤꯟꯅꯩ ꯁꯅꯥꯖꯥꯎꯕꯨ ꯁꯦꯟꯅꯔꯤꯕ ꯀꯨꯁꯨꯝꯁꯨ ꯂꯦꯝꯕꯅ ꯍꯥꯏꯈꯤꯕꯗꯨ ꯀꯥꯕꯣꯛ ꯁꯥꯕꯣꯛ ꯇꯥꯍꯧꯏ ꯑꯗꯨꯅ ꯀꯨꯁꯨꯝꯅ ꯀꯔꯤꯕꯨꯅꯣ ꯂꯦꯝꯕ ꯇꯍꯥ ꯇꯍꯥ ꯆꯦꯟꯊꯣꯔꯛꯏ ꯈꯥꯕꯅ ꯃꯅꯤꯒꯤ ꯂꯝꯕꯤ ꯊꯜꯂꯤ ꯑꯗꯨꯕꯨ ꯁꯨꯃꯥꯡꯗ ꯇꯧꯔꯤꯕꯗꯨ ꯀꯨꯁꯨꯝꯁꯨ ꯎꯊꯣꯛꯈ꯭ꯔꯦ ꯑꯁꯤꯕ ꯑꯃꯒꯤ ꯃꯅꯥꯛꯇ ꯃꯍꯥꯛ ꯃꯁꯥꯅ ꯂꯩꯕꯥꯛꯇ ꯊꯤꯟ ꯊꯤꯟꯗꯨꯅ ꯀꯞꯂꯤꯕ ꯑꯗꯨ ꯎꯏ ꯁꯨꯃꯥꯡꯗꯨꯗ ꯐꯤꯉꯧ ꯁꯦꯠꯄ ꯐꯤꯔꯨꯛ ꯐꯤꯃꯥꯏ ꯈꯨꯝꯕ ꯃꯤ ꯃꯌꯥꯝ ꯑꯃ ꯂꯦꯞꯄꯤꯕꯗꯨ ꯀꯨꯁꯨꯝꯅ ꯑꯩꯒꯤ ꯏꯆꯥꯅꯨꯡꯗ ꯍꯥꯏꯔꯝꯕꯁꯨ ꯑꯁꯤ ꯈꯛꯇꯃꯛ ꯍꯥꯏꯔꯝꯂꯒ ꯀꯨꯁꯨꯝꯁꯨ ꯋꯥꯈꯜ ꯇꯥꯗꯅ ꯂꯦꯞꯊꯈꯤ ꯈꯥꯕꯅ ꯅꯤꯅꯦ ꯑꯌꯤꯡꯕꯤꯁꯨ ꯇꯨꯡ ꯍꯟꯅ ꯈꯪꯌꯦꯡ ꯌꯦꯡꯉꯛꯏ